ꯆꯍꯤ 30ꯒꯤ ꯃꯃꯥꯡꯗ ꯅꯝꯈꯤꯕ ꯏꯁꯩ ꯑꯃ ꯍꯌꯦꯡ ꯔꯤꯂꯤꯁ ꯇꯧꯔꯅꯤ ꯃꯌꯥꯝ ꯈꯜꯂꯤꯉꯩꯗ ꯋꯥꯈꯜ about boys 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 ꯃꯪꯂꯤꯉꯩꯗ ꯃꯪꯂꯥꯟ about boys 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 ꯉꯥꯎꯔꯤ ꯀꯣꯛꯁꯦ thinking about boys ꯑꯩꯈꯣꯏꯗꯤ ꯁꯨꯃꯥꯏꯅ ꯍꯥꯏꯕꯁꯤ ꯇꯥꯎꯗꯤ ꯌꯥꯒꯟꯗꯕꯅꯤ ꯑꯗꯨ ꯃꯌꯥꯝ ꯍꯌꯦꯡ ꯁꯨꯡꯁꯣꯏ ꯁꯣꯏꯗꯅ ꯊꯥꯗꯣꯛꯄ ꯉꯝꯕ ꯑꯣꯏꯖꯒꯦ ꯉꯥꯏꯃꯤꯟꯅꯔꯁꯦ ꯃꯌꯥꯝ ꯑꯗꯨꯒ ꯃꯌꯥꯝ ꯍꯥꯏꯖꯅꯤꯡꯕ ꯑꯃꯒ ꯑꯩꯈꯣꯏꯒꯤ ꯌꯥꯎꯁꯪꯒꯤ ꯄꯦꯔꯣꯗꯤ ꯅꯝꯗꯣꯔꯦꯕꯀꯣ ꯃꯁꯤꯗ ꯑꯩꯈꯣꯏ ꯍꯥꯟꯅꯒꯤ ꯑꯦꯛꯇꯔꯁꯤꯡꯒꯤ ꯃꯊꯛꯇ ꯑꯅꯧꯕ ꯈꯔꯁꯨ ꯍꯥꯞꯅꯤꯡꯕ ꯑꯗꯨꯅ ꯑꯩꯈꯣꯏ ꯌꯥꯎꯁꯪꯒꯤ ꯄꯦꯔꯣꯗꯤꯁꯤꯒꯤ ꯑꯦꯛꯇꯔ ꯈꯔ ꯊꯤꯖꯔꯤ ꯏꯟꯇꯔꯦꯁ ꯂꯩꯕꯤꯕꯁꯤꯡꯅ ꯄꯤꯖꯔꯤꯕ ꯅꯝꯕꯔꯁꯤꯗ ꯑꯗꯣꯝꯒꯤ ꯐꯣꯇꯣ ꯅꯠꯇ꯭ꯔꯒ ꯑꯦꯛꯇꯤꯡꯒꯤ ꯔꯤꯜꯒꯨꯝꯕ ꯚꯤꯗꯤꯑꯣ ꯑꯗꯨꯒꯨꯝꯕꯗ ꯊꯥꯖꯤꯟꯕꯤꯔꯛꯑꯣ ꯗꯦꯠ 7ꯗꯒꯤ ꯁꯨꯇꯤꯡ ꯍꯧꯗꯣꯏꯅꯤ ꯑꯗꯨꯅ ꯗꯦꯠ 7ꯒꯤ ꯃꯃꯥꯡꯗ ꯊꯥꯖꯤꯟꯕꯤꯔꯛꯑꯣ ꯊꯨꯅ ꯊꯥꯖꯤꯟꯕꯤꯔꯛꯑꯣ ꯃꯌꯥꯝ ꯍꯌꯦꯡꯒꯤ ꯚꯤꯗꯤꯑꯣ ꯉꯥꯏꯃꯤꯟꯅꯔꯁꯤ ꯃꯌꯥꯝ ꯊꯦꯡꯛ ꯌꯨ ꯈꯜꯂꯤꯉꯩꯗ ꯋꯥꯈꯜ about boys